ꯉꯁꯤꯁꯦ ꯑꯦꯟꯁꯥꯡ ꯑꯝꯇꯕꯨ ꯂꯩꯇꯦ, ꯀꯔꯤ ꯊꯣꯡꯒꯅꯤꯅꯦ? ꯑꯦꯟꯁꯥꯡꯗꯣ ꯀꯗꯥꯏꯗ? ꯅꯨꯡꯁꯤꯠꯁꯤꯅ ꯏꯝꯒꯁꯦ ꯑꯍꯣ ꯍꯣꯇ꯭ꯔꯣꯡ ꯍꯣꯔꯦ ꯐꯛꯈꯤꯗꯅ꯫ ꯑꯦꯟꯁꯥꯡ ꯅꯥꯄꯤꯁꯤꯁꯨ ꯑꯝꯐꯥꯎ ꯌꯥꯎꯗꯦ꯫ ꯂꯣꯏꯅ ꯏꯁꯤꯡꯒꯤ ꯏꯁꯤꯡꯇ ꯉꯥꯏꯔꯦ꯫ ꯉꯁꯤ ꯄꯨꯛ ꯂꯥꯝꯃꯦ, ꯉꯁꯤꯗꯤ ꯑꯦꯟꯁꯥꯡ ꯊꯤꯔꯨꯗꯕ ꯌꯥꯗꯦꯗ꯫ ꯊꯤꯔꯨꯁꯤꯔꯥ? ꯇꯥꯡꯕ ꯑꯣꯏꯖꯥꯔꯥ? ꯃꯥꯏꯔꯦꯟ ꯑꯆꯧꯕ ꯑꯃ ꯂꯩꯍꯧꯕꯅꯤꯅꯦꯍꯦ꯫ ꯏꯁ, ꯋꯥꯔꯦꯍꯦ ꯇꯧꯔꯤꯁꯦ꯫ ꯅꯨꯡꯁꯥ ꯁꯥꯕꯁꯤꯗ ꯉꯥꯏꯍꯥꯛꯇꯪ ꯄꯣꯊꯥꯅꯕ ꯍꯥꯏꯅ ꯁꯦꯝꯕꯅꯤꯗ ꯇꯧꯔꯤꯁꯤꯕꯨ꯫ ꯋꯥꯔꯦꯅꯦ, ꯏꯊꯟꯇ ꯇꯧꯕꯁꯦ꯫ ꯃꯇꯦꯡ ꯄꯥꯡꯕꯤꯅꯤꯡꯉꯥꯏꯁꯨ ꯂꯩꯇꯦ, ꯑꯩꯅ ꯇꯧꯕ ꯅꯠꯇꯅ ꯀꯅꯥꯝꯇ ꯇꯧꯔꯨꯅꯤ꯫ ꯂꯩꯇꯕ ꯖꯥꯠꯂꯥ? ꯂꯩꯔꯝꯗ꯭ꯔꯗꯤ ꯐꯅꯤꯗ꯫ ꯂꯩꯗꯤ ꯂꯩꯇ ꯃꯥꯜꯂꯦ꯫ ꯂꯩꯗꯤ ꯂꯩꯔꯝꯃꯦ, ꯃꯥꯏꯔꯦꯟꯁꯦ ꯑꯦꯟꯁꯥꯡ ꯍꯥꯎꯔꯅꯤ, ꯍꯥꯎꯔꯅꯤ꯫ ꯏꯁ, ꯌꯥꯔꯦꯗ, ꯋꯥꯔꯦ꯫ ꯆꯥꯛ ꯆꯥꯊꯣꯛꯑꯒ ꯉꯥꯏꯍꯥꯛꯇꯪ ꯂꯩꯔꯒ ꯑꯃꯨꯛ ꯇꯧꯔꯒꯦ꯫ ꯄꯣꯊꯥ ꯄꯣꯊꯥꯔꯒ ꯇꯧꯗ꯭ꯔꯗꯤ ꯍꯛꯆꯥꯡꯁꯦ ꯌꯥꯝꯅꯁꯨ ꯋꯥꯍꯟꯕ ꯌꯥꯕ ꯅꯠꯇꯦ꯫ ꯎꯁ, ꯋꯥꯔꯦꯍꯦ꯫ ꯑꯩ, ꯀꯦꯡꯕ, ꯀꯥꯏ ꯆꯠꯂꯤꯃꯣꯅꯦ? ꯀꯩꯅꯣꯅꯦ, ꯍꯨꯔꯥꯟꯕꯩ ꯇꯥꯏꯞꯇ ꯆꯠꯂꯤꯁꯦ? ꯊꯕꯛꯁꯦ ꯉꯁꯥꯏꯗꯒꯤ ꯁꯨꯕꯗ ꯋꯥꯔꯕꯅꯤꯅꯦ ꯇꯧꯔꯤꯁꯦ꯫ ꯀꯩꯅꯣꯅꯦ, ꯃꯁꯤꯅ ꯀꯩꯅꯣ ꯅꯥꯀꯜꯂꯣꯝꯗ ꯂꯩꯊꯣꯛꯑ ꯂꯩꯔꯤꯁꯦ? ꯁꯣꯝ ꯑꯣꯟꯁꯤꯜꯂꯛꯎꯅꯦꯍꯦ꯫ ꯀꯔꯤꯅꯣ? ꯀꯔꯤꯅꯣ ꯑꯗꯨꯗ ꯆꯞꯄꯤꯗꯣ? ꯍꯥ? ꯍꯣꯏ! ꯉꯥꯏꯈꯣꯅꯦ! ꯀꯔꯤꯅꯣ ꯅꯪ ꯑꯗꯨꯗ ꯆꯞꯄꯤꯗꯣ? ꯀꯔꯤ ꯄꯣꯠꯅꯣ? ꯁꯤꯗꯤ ꯃꯥꯏꯔꯦꯟꯅꯤ꯫ ꯏꯃꯥ, ꯏꯃꯥ, ꯏꯃꯥ! ꯍꯩ, ꯃꯥꯏꯔꯦꯟ ꯍꯨꯔꯥꯟꯕ! ꯅꯪ ꯂꯥꯎ, ꯂꯥꯎ ꯉꯥꯏꯕ ꯊꯕꯛ ꯇꯧꯕꯗꯣ ꯍꯨꯔꯥꯟꯕ꯫ ꯃꯥꯏꯔꯦꯟ ꯌꯥꯝꯅ ꯍꯨꯔꯥꯟꯅꯤꯡꯕ ꯅꯠꯇ꯭ꯔꯣ? ꯃꯥꯏꯔꯦꯟ ꯍꯨꯔꯥꯟꯕ ꯅꯪ ꯊꯕꯛ ꯇꯧꯕꯗꯣ꯫ ꯃꯥꯏꯔꯦꯟ ꯍꯨꯔꯥꯟꯕ꯫ ꯁꯦ, ꯃꯥꯏꯔꯦꯟꯗꯣ ꯅꯪ ꯅꯌꯥ ꯀꯥꯈꯠꯂꯣ꯫ ꯁꯦ, ꯊꯕꯛꯇꯤ ꯁꯨꯅꯤꯡꯗꯅ ꯃꯥꯏꯔꯦꯟ ꯍꯨꯔꯥꯟꯕ, ꯍꯨꯔꯥꯜꯂꯒ ꯆꯥꯅꯤꯡ꯫ ꯁꯦ, ꯁꯦ, ꯁꯦ꯫ ꯃꯥꯏꯔꯦꯟ ꯍꯨꯔꯥꯜꯂꯗꯤ ꯎꯏ, ꯃꯅꯤ ꯑꯗꯨ꯫